ꯅꯨꯄꯥꯗꯣ ꯀꯅꯥꯅꯣ? ꯇꯨꯃꯤꯟ ꯂꯩꯌꯨ! ꯀꯔꯤꯒꯤ ꯈꯪꯒꯅꯤ? ꯍꯧꯖꯤꯛꯇ ꯅꯪꯒꯤ ꯀꯥꯁꯤꯗꯒꯤ ꯆꯦꯟꯊꯣꯛꯈꯤꯕ ꯅꯨꯄꯥꯗꯨꯕꯨ ꯈꯪꯗꯦ ꯍꯥꯏꯕ ꯌꯥꯕ꯭ꯔꯣ? ꯑꯩ ꯈꯪꯗꯕꯅ ꯁꯤꯅꯦ, ꯏꯃꯥ꯫ ꯑꯣ, ꯅꯪꯗꯤ ꯏꯆꯥ ꯅꯨꯄꯥ ꯂꯩꯇ꯭ꯔꯤꯉꯩ ꯇꯥꯟꯖꯥꯁꯤ ꯂꯧꯔꯒ ꯅꯨꯄꯥ ꯉꯥꯡꯅꯔꯤꯕ ꯑꯣꯏꯔꯦ꯫ ꯏꯃꯥ, ꯑꯗꯨꯃꯥꯏ ꯍꯥꯏꯕꯤꯒꯅꯨ꯫ ꯑꯩ ꯈꯪꯗꯦꯕ, ꯏꯃꯥ꯫ ꯇꯨꯃꯤꯟ ꯂꯩꯌꯨ, ꯇꯥꯏꯅꯤꯡꯗꯦ! ꯃꯤꯇꯝꯂꯤꯕ ꯑꯉꯥꯡꯗꯣ ꯏꯆꯥꯒꯤ ꯅꯠꯇꯦ꯫ ꯏꯃꯥ꯫ ꯍꯧꯖꯤꯛ ꯆꯦꯟꯊꯣꯛꯈꯤꯕ ꯅꯨꯄꯥꯗꯨꯒꯤꯅꯤ꯫ ꯏꯃꯥ, ꯑꯗꯨꯃꯥꯏ ꯍꯥꯏꯕꯤꯒꯅꯨ꯫ ꯑꯩ ꯁꯦꯡꯅ ꯈꯪꯗꯕꯅꯤ꯫ ꯇꯥꯅꯤꯡꯗꯦ! ꯇꯨꯀꯠꯆꯩ! ꯊꯨꯏ! ꯑꯩ ꯃꯉꯣꯟꯗ ꯀꯃꯥꯏꯅ ꯐꯨꯗꯣꯏꯅꯣ? ꯅꯪꯕꯨ ꯍꯩꯔꯣꯏꯗ꯭ꯔꯅꯦ? ꯄꯥꯕꯨꯡ, ꯑꯩ ꯍꯩꯔꯅꯤ, ꯄꯥꯕꯨꯡ꯫ ꯑꯩ ꯍꯩꯔꯅꯤ, ꯄꯥꯕꯨꯡ꯫ ꯍꯩꯔꯅꯤ, ꯍꯩꯔꯅꯤ, ꯄꯥꯕꯨꯡ꯫ ꯍꯩꯃꯥ, ꯀꯩꯅꯣ ꯆꯩꯗꯨꯒ ꯇꯧꯔꯤꯗꯨꯅ? ꯑꯩ ꯅꯨꯄꯥ ꯊꯣꯛꯑꯦ꯫ ꯆꯠꯂꯣ ꯍꯥꯏ, ꯄꯛꯇꯦ꯫ ꯆꯩꯗꯣ ꯌꯥꯝ ꯍꯩꯅꯗꯦ꯫ ꯃꯄꯥꯟ ꯊꯝꯃꯨ ꯆꯠꯂꯣ꯫ ꯍꯩꯃꯥ, ꯀꯩꯅꯣꯅꯦ ꯃꯁꯤ ꯆꯩꯒ ꯀꯜꯂꯒ ꯇꯧꯔꯤ? ꯑꯩ ꯏꯃꯥ ꯁꯤꯔꯦ! ꯑꯩ ꯁꯤꯔꯦ! ꯑꯩ ꯁꯤꯔꯦ, ꯏꯕꯦꯝ! ꯑꯩ ꯁꯤꯔꯦ! ꯀꯩꯅꯣ ꯅꯪ ꯇꯧꯔꯤꯁꯦ? ꯍꯥ? ꯀꯩꯅꯣ ꯅꯪ ꯇꯧꯔꯤꯗꯣ? ꯄꯥꯕꯨꯡ, ꯑꯩ ꯅꯨꯄꯥ ꯊꯣꯛꯑꯦ꯫ ꯑꯗꯨꯝ ꯂꯩꯌꯨ꯫ ꯆꯥ ꯂꯣꯏꯗ꯭ꯔꯤꯕꯅꯦ ꯅꯣꯏꯕꯣ? ꯍꯩ, ꯄꯥꯕꯨꯡ ꯍꯜꯂꯛꯑꯦꯅꯦꯍꯦ꯫ ꯆꯥ ꯂꯣꯏꯗ꯭ꯔꯤꯕ ꯅꯪꯕꯣ? ꯂꯣꯏꯔꯦ, ꯂꯣꯏꯔꯦ꯫ ꯑꯩꯒꯤꯁꯨ ꯌꯥꯎ ꯍꯩꯔꯣ꯫ ꯀꯨꯏꯈꯤꯕꯁꯤꯅ ꯅꯣꯏꯅ ꯑꯃꯨꯛ ꯇꯣꯏꯕ ꯕꯥꯕꯥ꯫ ꯍꯣꯏ, ꯌꯥꯅ ꯌꯥꯅꯕ ꯅꯪꯅꯕ ꯍꯣꯠꯅꯔꯒꯦ꯫ ꯌꯥꯔꯦ, ꯑꯆꯥꯄꯣꯠꯇꯨꯗꯤꯅꯦ, ꯁꯨꯒꯔ ꯐ꯭ꯔꯤꯒꯤꯗꯨ ꯑꯣꯏꯅ ꯇꯧꯔꯣ꯫ ꯁꯤꯁꯤꯔꯣ? ꯍꯣꯏꯅꯦ, ꯁꯨꯒꯔ ꯐ꯭ꯔꯤ ꯌꯥꯝ ꯍꯥꯞꯆꯤꯜꯂꯛꯀꯅꯨ꯫ ꯅꯪꯅ ꯄꯥꯕꯨꯡꯁꯤ ꯌꯥꯝ ꯄꯤꯖꯅꯤꯡꯉꯤꯕꯁꯤꯅ ꯑꯃꯨꯛ ꯇꯣꯏꯕ꯫ ꯄꯥꯕꯨꯡꯁꯤ ꯅꯪꯅ ꯌꯥꯝꯅ ꯂꯨꯅ ꯇꯧꯖꯈꯤꯕꯁꯤꯅ ꯑꯃꯨꯛ ꯇꯣꯏꯕ꯫ ꯌꯥꯔꯦ, ꯑꯩ ꯄꯨꯊꯣꯛꯀꯦ꯫ ꯌꯥꯅꯤ, ꯑꯩ ꯄꯨꯊꯣꯛꯀꯦ꯫ ꯌꯥꯔꯦ, ꯑꯩ ꯄꯨꯊꯣꯛꯀꯦ꯫ ꯀꯩꯗꯧꯔꯒꯦ? ꯌꯥꯔꯦꯁꯦ, ꯌꯥꯔꯦꯁꯦ, ꯑꯩ ꯄꯨꯊꯣꯛꯀꯦꯁꯦ꯫ ꯌꯥꯅꯤꯕ꯫ ꯌꯥꯔꯦꯁꯦ, ꯑꯩ ꯄꯨꯊꯣꯛꯀꯦ꯫ ꯄꯥꯕꯨꯡ, ꯅꯃꯧ ꯅꯨꯄꯤꯅ ꯂꯣꯟꯕꯅꯦ꯫ ꯑꯆꯥꯄꯣꯠ ꯃꯌꯥꯝ ꯍꯥꯞꯆꯟꯗꯣꯏ ꯇꯧꯋꯦ ꯑꯩꯅ꯫ ꯑꯗꯨꯗ ꯆꯥꯛꯆꯥ ꯃꯃꯥꯡꯗ ꯌꯥꯝ ꯍꯥꯞꯄꯛꯀꯅꯣꯅ ꯌꯥꯝ ꯍꯥꯞꯍꯟꯗ꯭ꯔꯕ, ꯄꯥꯕꯨꯡ꯫ ꯕꯥꯕꯨ, ꯊꯛꯑꯣ꯫ ꯑꯩꯒꯤ ꯆꯥꯗꯤ ꯍꯩꯕꯤꯔꯝꯃꯕꯣ? ꯄꯥꯕꯨꯡ, ꯑꯩꯈꯣꯏꯅꯤꯒꯤ ꯆꯥꯁꯤ ꯅꯪꯅ ꯍꯩꯌꯦꯅ, ꯅꯪꯒꯤ ꯆꯥꯁꯨ ꯑꯩꯉꯣꯟꯗ ꯍꯩꯍꯟꯅꯤꯡꯉꯤ ꯑꯣꯏꯔꯝꯒꯅꯤ꯫ ꯁꯥꯃꯨ, ꯄꯥꯕꯨꯡ꯫ ꯆꯥꯁꯦ ꯅꯪꯒꯤ ꯅꯨꯄꯤꯅ ꯏꯔꯨꯖꯗꯅ ꯂꯣꯟꯕꯅꯤꯅ ꯏꯄꯥꯗꯤ ꯊꯛꯑꯔꯣꯏ꯫ ꯄꯥꯕꯨꯡ, ꯄꯥꯕꯨꯡ, ꯑꯩꯅ ꯂꯣꯟꯕꯅꯤ, ꯄꯥꯕꯨꯡ꯫ ꯏꯃꯧꯗꯤ ꯔꯥꯅꯤꯒꯨꯝꯅ ꯊꯝꯅꯤ, ꯈꯨꯠꯇ ꯍꯥꯝꯂꯒ ꯄꯤꯖꯅꯤ ꯍꯥꯏꯗꯨꯅ꯫ ꯔꯥꯅꯤ ꯃꯥꯟꯕꯤꯗ꯭ꯔꯕ꯭ꯔꯣ ꯑꯩꯕꯣ? ꯅꯪꯅ ꯆꯠꯂꯤꯕ ꯂꯤꯆꯠꯁꯦ ꯃꯧ ꯑꯃꯅ ꯆꯠꯀꯗꯕ ꯂꯤꯆꯠ ꯅꯠꯇꯦ꯫ ꯑꯩꯒꯤ ꯂꯤꯆꯠꯁꯦ ꯍꯩꯅꯕꯤꯗ꯭ꯔꯒꯅ ꯄꯥꯕꯨꯡꯒꯨꯝꯅ ꯂꯥꯡꯐꯩꯗ ꯂꯩꯕꯤꯈꯤꯒꯦ ꯍꯥꯏꯔꯁꯨ ꯑꯗꯨꯝ ꯌꯥꯅꯤꯗ꯫ ꯏꯅꯦꯝꯒ ꯑꯩꯈꯣꯏꯅꯤꯗꯪ ꯌꯨꯝꯁꯤꯗ ꯅꯨꯡꯉꯥꯏꯅ ꯂꯩꯖꯍꯧꯒꯦ꯫ ꯏꯅꯦꯝꯒ ꯑꯩꯈꯣꯏꯅꯤꯗꯤ ꯌꯥꯝ ꯅꯨꯡꯁꯤꯅꯖꯩꯌꯦ꯫ ꯃꯦꯝꯊꯣꯏ! ꯅꯪꯁꯤ ꯑꯩ ꯌꯥꯝ ꯍꯩꯅꯗꯕꯩ ꯃꯑꯣꯡꯅꯤꯅꯦ꯫ ꯍꯥ? ꯁꯤꯀꯤ ꯊꯣꯛꯇꯕ ꯅꯪꯉꯣꯟꯗ ꯑꯩ ꯂꯩꯔꯛꯏꯁꯦ ꯑꯩꯒꯤ ꯗ꯭ꯔꯥꯏꯚꯔ ꯑꯣꯏꯍꯟꯒꯦ ꯍꯥꯏꯕꯗꯒꯤꯅꯤ꯫ ꯍꯩ, ꯉꯈꯥ ꯅꯪꯉꯣꯟꯗ ꯑꯩ ꯂꯩꯔꯛꯏꯁꯦ ꯑꯩꯅ ꯍꯥꯏꯕ ꯏꯟꯅꯤ ꯈꯟꯕꯗꯒꯤꯅꯤ꯫ ꯅꯠꯇꯦ, ꯅꯪꯕꯨ ꯑꯩꯅ ꯍꯥꯏꯕ ꯌꯥꯝ ꯏꯟꯅꯤ ꯍꯥꯏꯗꯥꯏꯅꯦ? ꯑꯁ, ꯊꯥꯁꯅꯥ! ꯏꯆꯥꯁꯤ ꯁꯤ ꯊꯨꯡꯉ ꯁꯤꯕ ꯇꯥꯔꯦ ꯁꯤꯗꯤ꯫ ꯑꯁ, ꯐꯤꯕꯝꯁꯤꯗ ꯁꯤ ꯊꯨꯡꯉꯦ ꯍꯥꯏꯔꯤꯕꯅꯤꯅꯦ꯫ ꯑꯗꯨꯅꯗꯤ ꯑꯩꯁꯨ ꯅꯄꯥꯡꯒꯜ ꯀꯟꯅꯕꯅꯤꯅ ꯆꯥꯎ ꯆꯥꯎꯅ ꯄꯪꯄꯤꯗ ꯄꯤꯖꯕꯗ ꯍꯧꯖꯤꯛꯇꯤ ꯕꯦꯂꯨꯟꯅ ꯀꯥꯝꯃꯤ ꯃꯥꯜꯂꯦ꯫ ꯍꯣꯏ ꯏꯕꯨꯡꯉꯣ, ꯄꯤꯛꯏꯕ ꯃꯇꯥꯗꯨꯒꯅꯦ ꯆꯥꯗ꯭ꯔꯗꯤ ꯅꯪ ꯆꯩꯇꯦꯛ ꯃꯥꯟꯅꯅꯤ꯫ ꯆꯩꯇꯦꯛ ꯃꯥꯟꯕ ꯅꯨꯡꯉꯥꯏꯇꯦꯅ ꯑꯩꯁꯨ ꯎꯀꯛ ꯃꯥꯜꯍꯜꯂꯤꯅꯤꯅꯦ꯫ ꯏꯃꯥ, ꯄꯥꯕꯨꯡ, ꯅꯣꯏ ꯑꯅꯤꯁꯨ ꯈꯠꯅꯗꯨꯅ ꯂꯩ꯫ ꯑꯩ ꯑꯆꯥꯄꯣꯠ ꯂꯥꯝꯃꯦ ꯍꯥꯏꯕ꯫ ꯑꯣ, ꯂꯥꯛꯑꯅꯤ, ꯂꯥꯛꯑꯅꯤ꯫ ꯑꯁ, ꯃꯣꯏ ꯏꯆꯧꯗꯨꯁꯨ ꯑꯣꯟꯊꯣꯛ ꯀꯨꯏꯈ꯭ꯔꯦꯗꯀꯣ꯫ ꯏꯁ, ꯆꯥꯔꯣ, ꯆꯥꯔꯣ꯫ ꯏꯃꯥ, ꯍꯥꯎ꯫ ꯁꯤꯗꯤ ꯆꯥꯛꯈꯨꯝꯁꯨ ꯐꯔꯣꯏꯗꯕꯗ ꯈꯥꯕꯩ ꯅꯨꯡ ꯀꯣꯠꯂꯗꯤ ꯐꯗꯧꯅꯤ꯫ ꯍꯩꯃꯥ, ꯏꯁ, ꯏꯆꯥꯕꯨ ꯈꯨꯠꯅ ꯆꯥꯒꯦ ꯍꯥꯏꯕ꯭ꯔꯣ? ꯀꯝꯄ꯭ꯌꯨꯇꯔ ꯇꯝꯕ ꯆꯠꯂꯤ, ꯁꯦꯜ ꯇꯥꯜꯂꯤ꯫ ꯑꯗꯣ ꯌꯦꯡꯕꯗꯗꯤ ꯏꯕꯨꯡꯉꯣꯗꯤ ꯄꯥꯡꯒꯜꯁꯦ ꯁꯥꯃꯨꯒꯨꯝ ꯀꯜꯂꯝꯒꯗꯕ ꯃꯥꯜꯂꯤ꯫ ꯑꯗꯨꯒ ꯅꯪꯅ ꯑꯩꯒꯤ ꯏꯆꯥꯅꯨꯄꯤꯗꯒꯤ ꯍꯦꯛ ꯍꯦꯛ ꯁꯦꯜ ꯅꯤ ꯍꯥꯏꯔꯤꯕꯗꯣ ꯇꯣꯛꯑꯣ꯫ ꯉꯁꯤꯕꯨꯗꯤ ꯂꯥꯛꯑꯕꯅꯤꯅ ꯅꯪꯒꯤ ꯁꯦꯜꯗꯣ ꯏꯃꯥ ꯑꯗꯨꯝ ꯄꯤꯔꯒꯦ꯫ ꯁꯦ, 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 ꯄꯥꯏꯁꯜꯂꯣ꯫ ꯑꯗꯨꯒ ꯉꯁꯤꯗꯒꯤꯗꯤ ꯅꯪ ꯂꯥꯛꯑꯅꯨ, ꯁꯦꯜ ꯅꯤꯔꯅꯨꯀꯣ꯫ ꯍꯧꯖꯤꯛꯇꯤ ꯁꯤꯒꯨꯝꯕꯁꯦ ꯇꯧꯅꯗ꯭ꯔꯕꯅꯤꯗ꯫ ꯐꯔꯦ, ꯐꯔꯦ, ꯆꯠꯂꯣ, ꯆꯠꯂꯣ꯫ ꯀꯅꯥꯕꯨꯅꯣ, ꯏꯟꯗꯣꯝꯆꯥ? ꯍꯣ, ꯅꯉꯣꯟꯗꯒꯤ ꯁꯦꯜ ꯍꯦꯛ ꯍꯦꯛ ꯅꯤꯕ꯭ꯔꯥ ꯀꯩꯅꯣ, ꯁꯨꯅꯤꯡꯗꯕ ꯀꯨꯟꯖꯣ ꯍꯥꯏꯕ꯭ꯔꯥ ꯀꯩꯅꯣꯝꯃ ꯂꯩꯕꯗꯣ, ꯁꯦꯜ ꯅꯤꯕ ꯂꯥꯛꯑꯝꯃꯦꯗꯅꯁꯦ꯫ ꯏꯟꯗꯣꯝꯆꯥꯗꯩꯕꯣ? ꯍꯣ, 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 ꯍꯣꯏ꯫ ꯑꯩꯅꯅꯦ, ꯅꯄꯥꯡꯒꯜꯅ ꯁꯥꯃꯨꯃꯨꯛ ꯆꯥꯎꯔꯒ ꯑꯩꯉꯣꯟꯗꯒꯤ ꯁꯦꯜ ꯅꯤꯔꯤꯗꯣ ꯏꯀꯥꯏꯗ꯭ꯔꯥ ꯍꯥꯏꯅ ꯍꯪꯉꯨꯕꯗꯒꯤꯅꯦ, ꯁꯦꯜꯁꯦ ꯄꯨꯗꯕꯤꯗ ꯊꯥꯊꯔꯒ ꯊꯅꯝꯃꯒ ꯆꯠꯈ꯭ꯔꯦꯗꯅ꯫ ꯃꯥꯅꯤ, ꯏꯟꯗꯣꯝꯆꯥ꯫ ꯃꯥ ꯌꯥꯝ ꯏꯀꯥꯏ ꯈꯪꯗꯕ ꯃꯤꯅꯤ꯫ ꯃꯥꯕꯨ ꯌꯨꯝꯁꯤꯗ ꯑꯃꯨꯛ ꯍꯟꯅ ꯆꯪꯍꯟꯒꯅꯨ꯫ ꯆꯪꯍꯜꯂꯣꯏ꯫ ꯏꯆꯥꯅ ꯌꯥꯗꯕ ꯊꯕꯛ ꯃꯟꯗꯣꯆꯥ ꯑꯩꯅ ꯇꯧꯔꯣꯏ꯫ ꯏꯆꯥꯒꯤ ꯃꯇꯨ ꯅꯥꯝꯃ ꯁꯣꯛꯄ ꯌꯥꯕ꯭ꯔꯣ? ꯏꯟꯗꯣꯆꯥ ꯂꯩꯔꯤꯁꯤꯗꯤ꯫ ꯆꯪꯍꯜꯂꯣ, ꯆꯪꯍꯜꯂꯣ꯫ ꯅꯆꯥꯅ ꯉꯥꯛꯆꯕꯅꯤ, ꯄꯥꯕꯨꯡ꯫ ꯃꯦꯇ꯭ꯔꯤꯛ ꯂꯥꯟꯕ ꯉꯝꯗꯕ ꯅꯪꯕꯨ ꯄꯥꯎꯇꯥꯛ ꯄꯤꯕ ꯉꯝꯕ ꯅꯨꯄꯤ ꯑꯃ ꯊꯤꯔꯛꯑꯣ ꯍꯥꯏꯕꯗꯅꯤ꯫ ꯑꯗꯨꯒ ꯅꯥꯎꯔꯣꯟ ꯑꯅꯤ ꯍꯟꯕ ꯍꯥꯏꯁꯤ ꯀꯩꯗꯧꯕꯩꯅꯣꯕ ꯄꯣꯔꯛꯏꯁꯤꯕꯣ? ꯄꯥꯕꯨꯡ, ꯅꯆꯥꯗꯤ ꯄꯥꯕꯨꯡꯒꯤ ꯌꯥꯊꯪ ꯃꯥꯂꯦꯝ ꯂꯩꯗ ꯇꯥꯍꯟꯖꯗꯕꯅꯤ, ꯄꯥꯕꯨꯡ꯫ ꯏꯌꯣ, ꯏꯆꯦ ꯏꯆꯦ ꯀꯧꯕꯤꯁꯤꯗꯒꯤ ꯍꯦꯟꯅ ꯋꯥꯈꯜ ꯇꯥꯕꯤ ꯑꯕꯣꯛ ꯑꯃ ꯄꯣꯔꯛꯄꯗꯤ ꯀꯝꯗꯧꯏ? ꯃꯗꯨꯒꯤ ꯌꯥꯊꯪꯗꯨꯃ ꯄꯥꯕꯨꯡꯅ ꯅꯆꯥꯗ ꯇꯥꯎꯊꯈꯤꯗ꯭ꯔꯦ ꯃꯥꯅꯦ꯫ ꯅꯣꯠꯕꯨꯛꯇꯗꯤ ꯁꯤꯗꯤ ꯍꯥꯞꯅꯗꯦ꯫ ꯑꯩꯈꯣꯏꯁꯦ ꯃꯍꯩꯔꯣꯏꯅꯤ꯫ ꯏꯁꯥ ꯏꯊꯧ ꯃꯁꯛ ꯈꯪꯅꯁꯤ꯫ ꯃꯁꯥꯅ ꯊꯥꯛꯆꯕ ꯂꯥꯡ ꯃꯁꯥꯅ ꯊꯨꯖꯕꯅꯤ ꯀꯩꯅꯣ꯫ ꯇꯨꯃꯤꯟ ꯂꯩꯌꯨ꯫ ꯐꯣꯇꯣꯗꯨꯅꯅꯦ ꯅꯆꯥꯒꯤ ꯂꯝꯆꯠ ꯇꯥꯛꯆꯕꯅꯤ ꯀꯩꯅꯣ꯫ ꯐꯣꯇꯣꯗꯣ ꯏꯃꯨꯡꯁꯤꯗ ꯀꯅꯥꯅ ꯄꯤꯔꯝꯃꯤ? ꯈꯨꯝꯃꯨ꯫ ꯐꯣꯇꯣꯗꯣ ꯅꯉꯣꯟꯗ ꯀꯅꯥꯅ ꯄꯤꯔꯝꯃꯤ?